Mayammo ahana ingoknona malemhiri gasina sakholsi yingbiring mangoinana sithuisi hana tawsindramo alawusukmam thangalak ulayeng fongnanaba amadi amsi sukhinilmiramo thangale aiwa khangnama amadi igi sakmabasiu nuksiboi targadi sithui tawsindramo aduga igi sakmabasiu yingbiragani tungda domdongi ꯄꯨꯛꯅꯤꯡꯗ ꯐꯥꯎꯕꯤꯔꯛꯄ ꯅꯨꯡꯉꯥꯏ ꯅꯠꯇ꯭ꯔꯒꯅ ꯅꯨꯡꯉꯥꯏꯇꯦ ꯍꯥꯏꯕꯗꯨ ꯍꯥꯏꯕꯤꯔꯝꯕꯁꯤꯗ ꯑꯃꯗꯤ ꯑꯩꯒꯤ ꯉꯁꯤꯒꯤ ꯁꯛꯐꯝꯁꯦ ꯃꯌꯥꯝꯕꯨ ꯑꯍꯥꯟꯕ ꯃꯨꯠꯇꯨꯅ ꯑꯩꯒꯤ ꯁꯛꯐꯝ ꯑꯁꯤꯒꯤ ꯃꯩꯇꯩꯒꯤ 14 ꯑꯥꯒꯁ ꯂꯥꯡꯕꯟꯒꯤ 13 ꯇꯥꯡ 14ꯅ ꯂꯥꯛꯄꯗ ꯏꯀꯣꯛꯅꯣꯟꯅ ꯄ꯭ꯂꯦꯖꯔꯤ ꯑꯃꯗꯤ ꯌꯥꯏꯐꯕ ꯑꯣꯏꯃꯤꯟꯅꯁꯤ ꯍꯥꯏꯅ ꯑꯩ ꯃꯌꯥꯝꯗ ꯍꯥꯟꯅ ꯍꯥꯏꯖꯒꯦ ꯑꯗꯣ ꯉꯁꯤꯁꯦ ꯉꯔꯥꯡꯅ ꯃꯅꯤꯄꯨꯔꯒꯤ ꯑꯣꯏꯕ ꯀꯪꯂꯩꯄꯥꯛ ꯃꯩꯇꯩꯄꯥꯛꯁꯤꯒꯤ ꯑꯣꯏꯕ ꯑꯆꯧꯕ ꯂꯥꯟꯃꯤ ꯀꯌꯥ ꯑꯃ ꯊꯋꯥꯏ ꯈꯨꯋꯥꯛꯇ ꯍꯥꯞꯇꯨꯅ ꯐꯠꯇ꯭ꯔꯕ ꯋꯥꯂꯦꯁ ꯁꯔꯀꯥꯔꯒ ꯂꯥꯟꯊꯦꯡꯅꯈꯤꯕ ꯑꯗꯨꯒꯨꯝꯂꯕ ꯅꯨꯃꯤꯠ ꯑꯃꯅꯤ ꯍꯥꯏꯕ ꯇꯥꯔꯦ ꯂꯥꯟꯊꯦꯡꯅꯕꯗ ꯅꯠꯇꯅ ꯃꯩꯇꯩꯒꯤ ꯑꯊꯧꯕ ꯑꯅꯤ ꯃꯤꯡ ꯑꯣꯏꯅ ꯄꯜꯂꯕꯗ ꯏꯄꯨ ꯕꯤꯔ ꯇꯤꯀꯦꯟꯗ꯭ꯔꯖꯤꯠ ꯑꯃꯗꯤ ꯊꯪꯒꯥꯜ ꯖꯦꯅꯔꯦꯜ ꯑꯅꯤ ꯐꯥꯁꯤ ꯁꯒꯥꯏ ꯀꯥꯔꯒ ꯏꯃꯥ ꯂꯩꯕꯥꯛꯀꯤꯗꯃꯛ ꯃꯊꯋꯥꯏꯅ ꯄꯣꯟꯊꯥ ꯄꯤꯈꯤꯕ ꯑꯗꯨꯒꯨꯝꯂꯕ ꯑꯊꯧꯕꯁꯤꯡ ꯑꯗꯨꯒꯤ ꯅꯤꯡꯁꯤꯡ ꯅꯨꯃꯤꯠ ꯍꯥꯏꯕ ꯇꯥꯔꯦ ꯉꯔꯥꯡꯁꯦ ꯑꯗꯨꯒꯨꯝꯕ ꯄꯥꯡꯊꯣꯛꯈ꯭ꯔꯦ ꯉꯁꯤꯁꯤꯅ ꯃꯅꯤꯄꯨꯔ ꯅꯤꯡꯈꯥ ꯇꯝꯃꯤ ꯀꯅꯥꯒꯤꯁꯨ ꯃꯈꯥ ꯄꯣꯟꯗ꯭ꯔꯦ ꯍꯥꯏꯕ ꯅꯨꯃꯤꯠ ꯑꯗꯨꯅꯤ ꯉꯁꯤꯁꯦ ꯂꯥꯡꯕꯟꯒꯤ ꯇꯥꯡ 13 ꯑꯗꯨꯕꯨ ꯊꯕꯥꯜ ꯍꯥꯏꯕꯅꯤ ꯐꯕ ꯐꯠꯇꯕ ꯅꯨꯃꯤꯠ ꯅꯤꯅꯤ ꯄꯥꯟꯕ ꯃꯉꯥꯅꯤ ꯄꯥꯟꯕ ꯑꯗꯨꯗꯤ ꯇꯁꯦꯡꯅ ꯈꯪꯗ꯭ꯔꯦ ꯑꯗꯨ ꯑꯗꯨꯃꯥꯏꯅ ꯇꯧꯋꯤ ꯑꯗꯨꯃꯥꯏꯅ ꯇꯧꯗꯅ ꯃꯅꯤꯄꯨꯔꯁꯦ ꯀꯪꯂꯩꯄꯥꯛ ꯃꯩꯇꯩꯄꯥꯛꯁꯦ ꯀꯅꯥꯒꯤꯁꯨ ꯃꯤꯈꯥ ꯄꯣꯟꯗ꯭ꯔꯦ ꯍꯥꯏꯗꯅ ꯊꯥꯗꯣꯛꯂꯝꯕ ꯑꯗꯨꯒꯨꯝꯂꯕ ꯅꯨꯃꯤꯠ ꯑꯗꯨꯕꯨꯅꯤ ꯉꯁꯤꯁꯦ ꯑꯗꯨ ꯑꯩꯁꯨ ꯈꯪꯕꯗꯤ ꯅꯠꯇꯦ ꯏꯃꯥꯟꯅꯕ ꯍꯥꯏꯕ ꯇꯥꯔꯦ ꯑꯩꯒꯤ ꯏꯌꯥꯝꯕꯁꯤꯡ ꯑꯩꯒꯤ ꯏꯅꯥꯎꯁꯤꯡ ꯑꯩꯒꯤ ꯁꯨꯝ ꯏꯃꯥꯟꯅꯕꯁꯤꯡ ꯑꯩꯒꯤ ꯊꯣꯡꯕ ꯑꯍꯜ ꯑꯣꯏꯕꯁꯤꯡ ꯍꯥꯏꯕ ꯇꯥꯔꯦ ꯃꯈꯣꯏꯅ ꯑꯩꯒꯤ ꯃꯥꯏꯒꯤ ꯂꯥꯏꯔꯤꯛ ꯍꯥꯏꯕ ꯇꯥꯔꯦ ꯁꯤꯗ ꯊꯣꯛꯏꯁꯦ ꯃꯥꯏꯒꯤ ꯂꯥꯏꯔꯤꯛꯁꯤꯗ ꯍꯥꯏꯕꯤꯔꯛꯄꯗꯒꯤ ꯃꯌꯥꯝ ꯇꯧꯕꯤꯔꯛꯄꯗꯒꯤ ꯍꯥꯏꯕꯤꯔꯛꯄꯗꯒꯤ ꯍꯥꯏꯔꯁꯨ ꯌꯥꯔꯦ ꯁꯤꯗ ꯊꯣꯛꯏꯁꯦ ꯍꯥꯏꯗꯣꯏꯅꯤ ꯑꯗꯣ ꯁꯤ ꯍꯥꯏꯕꯤꯔꯛꯄꯗꯒꯤ ꯑꯩꯁꯨ ꯈꯪꯖꯕꯅꯤ ꯃꯌꯥꯝ ꯑꯗꯨꯃꯥꯏꯅ ꯇꯧꯗꯅ ꯃꯁꯤꯁꯦ ꯃꯅꯤꯄꯨꯔ ꯀꯪꯂꯩꯄꯥꯛ ꯃꯩꯇꯩꯄꯥꯛ ꯁꯅꯥꯂꯩꯕꯥꯛ ꯂꯥꯏꯅ ꯊꯥꯕ ꯂꯝꯗꯝꯅꯤ ꯍꯥꯏꯔꯤꯕ ꯂꯝꯗꯝ ꯑꯁꯤ ꯅꯤꯡꯈꯥ ꯇꯝꯕ ꯅꯨꯃꯤꯠ ꯑꯣꯏꯔꯒ ꯂꯩꯔꯝꯃꯦ ꯑꯗꯨꯒ ꯂꯥꯛꯀꯗꯧꯔꯤꯕ ꯂꯥꯡꯕꯟꯒꯤ ꯇꯥꯡ 15 ꯏꯪꯒ꯭ꯔꯥꯖꯤꯗ ꯍꯥꯏꯔꯒꯅ ꯑꯣꯒꯁꯀꯤ 15 ꯍꯥꯏꯕ ꯇꯥꯔꯦ ꯑꯣꯒꯁꯀꯤ 15 ꯑꯃꯗꯤ ꯂꯥꯡꯕꯟꯒꯤ ꯇꯥꯡ 15 ꯍꯣꯜ ꯑꯣꯏꯅ ꯉꯥꯛꯄꯤꯒꯅꯤ ꯃꯥꯂꯦꯝ ꯄꯨꯝꯕꯒꯤ ꯑꯣꯏꯅ ꯇꯧꯕ ꯍꯥꯏꯇꯥꯔꯦ ꯅꯤꯡꯈꯥ ꯇꯝꯃꯦ ꯍꯥꯏꯕꯗꯣ ꯑꯗꯨꯗꯣ ꯄꯥꯂꯟ ꯇꯧꯕ ꯅꯨꯃꯤꯠ ꯍꯥꯏꯕ ꯇꯥꯔꯦ ꯑꯗꯨꯅꯤ ꯑꯗꯨ ꯁꯤ ꯑꯣꯏꯈ꯭ꯔꯦ ꯑꯗꯨꯅꯤ ꯑꯗꯣ ꯏꯄꯥ ꯏꯄꯨꯁꯤꯡ ꯑꯗꯨꯒꯤ ꯂꯤꯛꯂꯝ ꯈꯔꯗꯪ ꯑꯣꯏꯔꯁꯨ ꯃꯌꯥꯝ ꯆꯪꯗꯅ ꯊꯤꯕ ꯉꯝꯕ꯭ꯔꯥ ꯌꯦꯡꯁꯤꯅ ꯑꯩ ꯃꯌꯥꯝꯗ ꯍꯥꯏꯖꯒꯦ ꯉꯁꯤꯒꯤ ꯅꯨꯃꯤꯠꯁꯤꯒ ꯂꯣꯏꯅꯅ ꯑꯩ ꯃꯌꯥꯝꯗ ꯀꯔꯤꯒꯨꯝꯕ ꯈꯔ ꯍꯪꯖꯒꯦ ꯃꯗꯨꯗꯤ ꯑꯗꯨꯝ ꯃꯌꯥꯝꯅ ꯈꯪꯉꯝꯃꯅꯤ ꯑꯗꯨ ꯈꯪꯉꯒꯁꯨ ꯈꯪꯗꯕ ꯈꯔ ꯌꯥꯎꯔꯝꯒꯅꯤ ꯑꯩꯁꯨ ꯍꯪꯒꯗꯧꯔꯤꯕ ꯑꯩꯁꯨ ꯈꯪꯗꯦꯕꯀꯣ ꯑꯗꯣ ꯑꯩ ꯃꯌꯥꯝꯗ ꯍꯪꯖꯔꯛꯑꯒꯦ ꯃꯌꯥꯝ ꯋꯥꯍꯪꯁꯦ ꯁꯨꯃꯥꯏꯅ ꯇꯧꯕꯅꯤ ꯀꯪꯂꯩꯄꯥꯛ ꯃꯩꯇꯩꯄꯥꯛꯁꯦ ꯀꯔꯝꯕ ꯊꯥꯗ ꯀꯔꯝꯕ ꯅꯨꯃꯤꯠꯇ ꯀꯔꯝꯕ ꯇꯥꯡꯗ ꯀꯔꯝꯕ ꯆꯍꯤꯗ ꯃꯅꯤꯄꯨꯔ ꯀꯪꯂꯩꯄꯥꯛ ꯃꯩꯇꯩꯄꯥꯛ ꯍꯥꯏꯔꯤꯕ ꯂꯝꯁꯦ ꯅꯤꯡꯈꯥ ꯇꯝꯕ ꯂꯝ ꯑꯃꯅꯤꯅ ꯍꯥꯏꯔꯝꯕꯒꯦꯅ ꯍꯪꯕꯅꯦ ꯑꯃꯨꯛꯇꯪꯒ ꯍꯟꯅ ꯍꯪꯖꯔꯛꯑꯦ ꯀꯔꯝꯕ ꯅꯨꯃꯤꯠꯅ ꯀꯔꯝꯕ ꯇꯥꯡꯗ ꯀꯔꯝꯕ ꯆꯍꯤꯗ ꯀꯔꯝꯕ ꯃꯇꯝꯗ ꯀꯪꯂꯩꯄꯥꯛ ꯃꯩꯇꯩꯄꯥꯛꯁꯦ ꯀꯅꯥꯒꯤꯁꯨ ꯃꯤꯈꯥ ꯄꯣꯟꯗ꯭ꯔꯦꯅ ꯍꯥꯏꯔꯝꯕꯒꯦꯅ ꯍꯪꯖꯕꯅꯤ
ꯃꯁꯤ ꯍꯪꯖꯔꯒ ꯑꯩ ꯃꯇꯥꯡ ꯁ꯭ꯋꯥꯏꯗ ꯉꯁꯤꯒꯤ ꯑꯣꯏꯅꯗꯤ ꯁꯛꯐꯝꯁꯦ ꯂꯣꯏꯁꯤꯟꯖꯒꯦ꯫ ꯑꯅꯧꯕ ꯁꯛꯐꯝ ꯊꯥꯡꯅ ꯑꯃꯨꯛ ꯇꯧꯅꯤ꯫ ꯃꯌꯥꯝ ꯋꯥꯔꯁꯨ ꯋꯥꯅ ꯉꯥꯏꯕꯤꯔꯝꯃꯣ꯫ ꯑꯩ ꯃꯇꯥꯡ ꯁ꯭ꯋꯥꯏꯗ ꯁꯛꯐꯝꯁꯦ ꯇꯦꯟꯁꯤꯟꯖꯒꯦ ꯍꯥꯏꯅ ꯍꯥꯏꯖꯒꯦ꯫ ꯂꯩꯕꯥꯛ ꯏꯃꯥꯅ ꯌꯥꯏꯐꯔꯦ, ꯂꯩꯕꯥꯛ ꯏꯃꯥꯅ ꯌꯥꯏꯐꯔꯦ, ꯂꯩꯕꯥꯛ ꯏꯃꯥꯅ ꯌꯥꯏꯐꯔꯦ꯫